Good morning, happy new year ꯃꯌꯥꯝ꯫ ꯆꯍꯤ ꯑꯅꯧꯕ ꯂꯥꯛꯄꯁꯤꯗ ꯑꯐꯕ ꯃꯌꯥꯝ ꯂꯥꯛꯄꯁꯨ ꯑꯣꯏꯔꯁꯅꯨ꯫ ꯇꯧꯔꯨꯕ ꯊꯕꯛ ꯂꯣꯏꯅꯃꯛ ꯃꯪꯒꯣꯜ ꯑꯣꯏꯕꯁꯨ ꯑꯣꯏꯔꯁꯅꯨꯀꯣ꯫ ꯇꯧꯔꯨ ꯇꯧꯔꯨꯕ ꯊꯕꯛ ꯅꯍꯥꯟꯈꯩ ꯄꯦꯟꯗꯤꯡ ꯂꯩꯔꯝꯕ, ꯃꯃꯥꯡ ꯆꯍꯤꯗ ꯍꯥꯏꯗꯤ ꯑꯣꯏꯈꯤꯗꯕ ꯈꯣꯠꯈꯤꯗꯕ ꯊꯕꯛꯀꯨꯝꯕ ꯃꯌꯥꯝꯗꯣ ꯍꯟꯗꯛ ꯆꯍꯤꯁꯤꯗ ꯂꯣꯏꯅꯃꯛ ꯃꯥꯏ ꯄꯥꯛꯄ ꯑꯣꯏꯔꯁꯅꯨꯀꯣ ꯃꯌꯥꯝꯒꯤꯗꯃꯛꯇ꯫ ꯑꯗꯣ ꯉꯁꯤ ꯆꯍꯤ ꯑꯅꯧꯕ ꯑꯍꯥꯟꯕ ꯐꯥꯔꯁ ꯗꯦꯒꯤ ꯔꯤꯗꯤꯡ ꯍꯥꯏꯐꯦꯠꯇꯪ ꯇꯧꯁꯦꯀꯣ꯫ ꯍꯥꯏꯗꯤ ꯉꯁꯤꯒꯤ ꯅꯨꯃꯤꯠꯀꯤ ꯑꯣꯏꯅ, ꯍꯥꯏꯗꯤ ꯑꯩꯅ ꯀꯩꯅꯣꯕꯨꯗꯤ ꯍꯥꯞꯆꯈ꯭ꯔꯦꯀꯣ, ꯑꯩꯈꯣꯏꯒꯤ ꯆꯍꯤꯒꯤ ꯊꯥꯒꯤ ꯀꯩꯀꯩꯗꯤ ꯍꯥꯞꯈ꯭ꯔꯦꯀꯣ ꯂꯣꯏꯅꯃꯛ꯫ ꯑꯗꯣ ꯁꯤꯁꯤꯅ ꯍꯥꯏꯗꯤ ꯅꯨꯃꯤꯠꯀꯤ ꯑꯣꯏꯅ, ꯉꯁꯤ ꯅꯨꯃꯤꯠꯁꯤꯒꯤ ꯑꯣꯏꯅꯀꯣ ꯍꯥꯏꯐꯦꯠꯇꯪ ꯌꯦꯡꯃꯤꯟꯅꯔꯁꯤꯀꯣ꯫ ꯑꯗꯣ ꯉꯁꯤꯁꯦ ꯅꯣꯡꯃꯥꯏꯖꯤꯡꯀꯣ, ꯅꯣꯡꯃꯥꯏꯖꯤꯡꯁꯦ ꯃꯆꯨꯁꯦ ꯀꯣꯏꯕꯒꯨꯝꯕ ꯆꯠꯄ ꯃꯇꯝꯗ ꯄꯤꯡꯛ ꯅꯠꯇ꯭ꯔꯒ ꯃꯔꯨꯟꯒꯨꯝꯕ ꯁꯦꯠꯄꯤꯌꯣꯀꯣ꯫ ꯍꯥꯏꯗꯤ ꯅꯨꯄꯤꯒꯤꯅ ꯄꯤꯡꯛꯀꯨꯝꯕ ꯁꯦꯠꯂꯣ, ꯑꯗꯨꯒ ꯅꯨꯄꯥꯉꯩꯒꯤꯅ ꯃꯔꯨꯟꯒꯨꯝꯕꯒ ꯁꯦꯠꯄꯤꯌꯣ꯫ ꯑꯩꯈꯣꯏꯒꯤ ꯄꯤꯛꯅꯤꯛꯀ ꯆꯠꯀꯗꯕ ꯃꯌꯥꯝ ꯑꯃ ꯂꯩꯔꯝꯃꯒꯗꯤꯀꯣ꯫ ꯇꯥꯡ 1ꯅꯤꯅ ꯍꯥꯏꯗꯤ ꯄ꯭ꯂꯥꯟꯕꯨꯗꯤ ꯃꯌꯥꯝ ꯑꯃ ꯂꯩꯔꯝꯒꯅꯤꯀꯣ꯫ ꯑꯗꯣ ꯗꯦꯠ 1ꯁꯦ, ꯑꯗꯣ ꯀꯥꯔꯠꯁꯤ ꯁꯤꯗ ꯂꯩꯔꯦ, ꯀꯥꯔꯠ ꯑꯍꯨꯝꯁꯤꯗꯤ 1, 2 ꯑꯦꯟ 3꯫ ꯑꯗꯨꯒ ꯄꯔꯁꯅꯦꯜ ꯔꯤꯗꯤꯡꯒꯤ ꯑꯩꯉꯣꯟꯗ ꯕꯨꯛ ꯂꯥꯛꯄ ꯃꯌꯥꯝꯗꯣ ꯑꯩ ꯍꯌꯦꯡꯗꯒꯤ ꯌꯦꯡꯕ ꯍꯧꯖꯒꯅꯤꯀꯣ꯫ ꯑꯗꯣ ꯑꯩ ꯁ꯭ꯂꯣꯠ ꯃꯌꯥꯝꯗꯣ ꯂꯣꯏ ꯄꯤꯊꯣꯛꯆꯔꯛꯀꯦꯀꯣ, ꯍꯥꯏꯗꯤ ꯄꯤꯔꯛꯇ꯭ꯔꯦꯅ ꯈꯜꯂꯝꯒꯅꯤ꯫ ꯑꯩ ꯊꯕꯛ ꯈꯤꯇꯪ ꯌꯥꯗꯕꯩꯅꯦꯀꯣ, ꯑꯩꯅ ꯂꯣꯏꯅꯃꯛ ꯏꯊꯣꯛꯑꯒꯗꯤ ꯊꯝꯃꯕꯅꯦ, ꯑꯗꯨꯝ ꯄꯔꯁꯅꯦꯜ ꯃꯦꯁꯦꯖ ꯑꯝꯇ ꯊꯥꯗ꯭ꯔꯤꯀꯣ꯫ ꯍꯥꯏꯗꯤ ꯕꯨꯛ ꯇꯧꯔꯛꯄꯉꯩ ꯍꯥꯏꯇꯥꯔꯦꯀꯣ, ꯑꯩꯉꯣꯟꯗ ꯕꯨꯛ ꯇꯧꯔꯛꯈꯤꯕ ꯃꯌꯥꯝꯗꯣ ꯌꯥꯝꯃꯦ ꯈꯤꯇꯪꯀꯣ꯫ ꯑꯗꯨꯗꯨꯅ ꯑꯩ ꯃꯇꯝꯗꯣ ꯑꯗꯨꯝ ꯍꯌꯦꯡ ꯅꯨꯡꯗꯥꯡ, ꯀꯩꯅꯣ, ꯍꯌꯦꯡ ꯅꯠꯇ꯭ꯔꯒ ꯉꯁꯤ ꯅꯨꯡꯗꯥꯡꯋꯥꯏꯔꯝ ꯐꯥꯎꯕꯒꯤ ꯃꯅꯨꯡꯗ ꯑꯩ ꯁꯤꯌꯔ ꯇꯧꯖꯔꯛꯑꯒꯦꯀꯣ, ꯍꯥꯏꯗꯤ ꯇꯥꯏꯃꯤꯡ ꯀꯩꯀꯥ ꯃꯌꯥꯝꯗꯣ ꯑꯩ ꯋꯥꯠꯁꯑꯦꯞꯇ ꯂꯣꯏꯅꯃꯛ ꯊꯥꯖꯔꯛꯑꯒꯦꯀꯣ꯫ ꯉꯁꯤꯒꯤ ꯑꯣꯏꯅꯀꯣ, ꯍꯣꯏ, ꯀꯩꯀꯩ ꯀꯣꯏꯕ ꯈꯣꯠꯄ ꯃꯌꯥꯝ ꯆꯠꯂꯨꯔꯒꯁꯨ ꯈꯤꯇꯪ ꯄꯤꯁꯐꯨꯜ ꯑꯣꯏꯕ ꯃꯐꯝ ꯑꯃꯗ ꯆꯠꯄꯤꯌꯨꯀꯣ ꯉꯁꯤꯁꯦ꯫ ꯄꯤꯁꯐꯨꯜ ꯑꯣꯏꯕ ꯃꯐꯝꯒ ꯍꯥꯏꯔꯒꯗꯤ ꯆꯤꯡꯒꯨꯝꯕꯗꯒ ꯆꯠꯄꯤꯌꯣ꯫ ꯁꯤꯗ ꯆꯤꯡ ꯀꯥꯕꯒꯤ ꯇꯥꯏꯞꯇ ꯑꯃ ꯇꯧꯔꯤꯁꯦꯀꯣ ꯃꯤꯁꯦ꯫ ꯑꯗꯨꯗꯨꯅ ꯉꯁꯤꯁꯨ ꯍꯥꯏꯗꯤ ꯆꯤꯡ ꯃꯥꯟꯒꯨꯝꯕ ꯂꯩꯅꯀꯣ, ꯏꯁꯤꯡꯒꯨꯝꯕ ꯂꯩꯕ ꯃꯐꯝꯒꯨꯝꯕꯗ ꯆꯠꯄ ꯈꯣꯠꯄ ꯑꯗꯨꯃꯥꯏꯅ ꯑꯣꯏꯅ ꯑꯣꯏꯀꯣ꯫ ꯁꯤꯗ ꯂꯩꯁꯦ, ꯍꯥꯏꯗꯤ ꯁꯤꯗ ꯁꯤ ꯂꯩꯁꯦ, ꯍꯥꯏꯗꯤ ꯁꯤ ꯌꯦꯡꯉꯨꯀꯣ, ꯀꯥꯔꯠꯁꯤꯒꯤ ꯏꯃꯦꯖꯁꯦ꯫ ꯆꯤꯡꯁꯨ ꯂꯩꯔꯦ, ꯏꯁꯤꯡꯁꯨ ꯂꯩꯔꯦ, ꯍꯥꯏꯗꯤ ꯆꯠꯄꯒꯤ, ꯍꯥꯏꯗꯤ ꯇ꯭ꯔꯦꯛꯀꯤꯡꯒꯤ ꯇꯥꯏꯞꯇ ꯃꯑꯣꯡꯗ ꯇꯧꯔꯒꯀꯣ꯫ ꯑꯗꯨꯒ ꯋꯥꯈꯜꯁꯨ ꯌꯥꯝꯅ ꯄꯤꯁ ꯂꯩꯒꯅꯤꯀꯣ ꯉꯁꯤꯁꯦ꯫ ꯑꯗꯣ ꯑꯍꯥꯟꯕ ꯁꯤꯒꯤ ꯀꯥꯔꯠ ꯈꯟꯕꯉꯩꯒꯤꯀꯣ꯫ ꯑꯅꯤꯁꯨꯕꯁꯦꯀꯣ, ꯑꯅꯤꯁꯨꯕꯁꯦ ꯀꯩꯅꯣꯝꯃ ꯉꯥꯏꯔꯒ ꯂꯩꯔꯤꯀꯣ꯫ ꯅꯪꯅ ꯉꯥꯏꯔꯒ ꯂꯩꯔꯤꯕ ꯄꯣꯠꯇꯣ ꯐꯅ ꯂꯥꯛꯀꯅꯤ ꯑꯗꯨꯝꯀꯣ꯫ ꯑꯗꯨꯒ ꯑꯍꯨꯝꯁꯨꯕꯒꯤꯁꯤꯅꯀꯣ, ꯁꯦꯚꯦꯟ ꯑꯣꯐ ꯀꯞꯁ ꯍꯥꯏꯅ ꯂꯥꯛꯑꯦ꯫ ꯁꯦꯚꯦꯟ ꯑꯣꯐ ꯀꯞꯁꯤꯗ ꯍꯥꯏꯗꯤ ꯑꯩꯉꯣꯟꯗ ꯍꯧꯖꯤꯛꯀꯣ, ꯍꯥꯏꯗꯤ ꯄꯣꯠꯁꯦ ꯃꯌꯥꯝ ꯑꯃ ꯂꯥꯛꯀꯅꯦꯕ꯫ ꯄꯣꯠꯁꯦ ꯊꯕꯛ ꯏꯪꯈꯥꯡꯒꯤ ꯑꯣꯏꯔꯣ, ꯅꯠꯇ꯭ꯔꯒ ꯑꯩꯉꯣꯟꯗ ꯀꯩꯅꯣꯝꯃ ꯂꯥꯛꯄ ꯍꯥꯏꯇꯥꯔꯦꯀꯣ, ꯔꯤꯂꯦꯁꯟꯁꯤꯞꯀꯤꯗ ꯑꯣꯏꯔꯣ, ꯃꯤꯒꯤ ꯃꯇꯥꯡꯗ ꯑꯣꯏꯔꯣꯀꯣ, ꯂꯥꯛꯄ ꯃꯌꯥꯝꯁꯤꯗꯀꯣ ꯑꯐꯕꯁꯨ ꯌꯥꯎꯔꯛꯀꯅꯤ, ꯐꯠꯇꯕꯁꯨ ꯌꯥꯎꯔꯛꯀꯅꯤ꯫ ꯑꯗꯨꯅ ꯏꯁꯥꯅ ꯈꯟꯗꯣꯛꯄ ꯍꯩꯕ ꯑꯃ ꯗꯔꯀꯥꯔ ꯑꯣꯏꯌꯦꯕ꯫ ꯁꯤꯒꯤ ꯀꯞꯁꯤꯒꯤ ꯃꯅꯨꯡꯗ ꯌꯦꯡꯉꯣ, ꯍꯥꯏꯗꯤ ꯇꯤꯟꯁꯨ ꯌꯥꯎꯔꯦ, ꯑꯩꯈꯣꯏꯒꯤ ꯁꯥꯁꯨ ꯌꯥꯎꯔꯦꯀꯣ, ꯑꯗꯒꯤ ꯁꯅꯥ ꯂꯨꯄꯥꯁꯨ ꯌꯥꯎꯔꯦ, ꯑꯗꯒꯤ ꯌꯥꯝꯅ ꯀꯦꯕ ꯃꯧꯕ ꯅꯨꯄꯤ ꯑꯃꯁꯨ ꯌꯥꯎꯔꯦꯀꯣ꯫ ꯑꯗꯨꯗꯨꯅ ꯍꯥꯏꯗꯤ ꯑꯩꯈꯣꯏꯅ ꯄꯣꯠꯁꯦ ꯂꯥꯛ ꯃꯇꯝꯁꯤꯗ ꯍꯥꯏꯗꯤ ꯁꯦꯒ꯭ꯔꯤꯒꯦꯠ ꯇꯧꯕꯤꯕꯗꯣ, ꯑꯦ, ꯁꯤꯁꯦ ꯑꯩꯉꯣꯟꯗ ꯀꯥꯟꯅꯩ ꯅꯠꯇ꯭ꯔꯒ ꯁꯤꯁꯦ ꯑꯩꯉꯣꯟꯗ ꯀꯥꯟꯅꯔꯣꯏꯅ ꯈꯟꯗꯣꯛ ꯈꯣꯠꯇꯣꯛ ꯇꯧꯔꯒ ꯑꯗꯨꯃꯥꯏꯅ ꯇꯧꯕꯤꯕ ꯍꯥꯏꯇꯥꯔꯦꯀꯣ꯫ ꯑꯗꯣ ꯚꯤꯗꯤꯑꯣꯁꯦ ꯑꯗꯨꯝ ꯑꯩ ꯉꯁꯤꯗꯤ ꯈꯤꯇꯪ ꯉꯟꯅ ꯑꯗꯨꯝ ꯍꯥꯞꯄꯦꯀꯣ꯫ ꯉꯟꯅ ꯍꯥꯞꯄꯦ ꯍꯥꯏꯔꯒꯗꯤ ꯉꯁꯥꯏ ꯆꯠꯊꯣꯛ ꯈꯣꯠꯇꯣꯛꯀꯗꯕ ꯃꯌꯥꯝ ꯑꯃ ꯂꯩꯅꯔꯝꯕꯅꯤꯅ ꯇꯥꯏꯃꯤꯡ ꯌꯦꯡꯅꯤꯡꯉꯒꯗꯤꯀꯣ, ꯑꯗꯨꯗꯨꯅ ꯈꯔ ꯉꯟꯅ ꯑꯗꯨꯝ ꯁꯤꯌꯔ ꯇꯧꯔꯦ꯫ ꯑꯌꯨꯛꯀꯤꯅꯦꯀꯣ, ꯄꯨꯡ 7ꯀ ꯃꯤꯅꯤꯠ 19, 7ꯀ ꯃꯤꯅꯤꯠ 19ꯗꯩꯅ ꯄꯨꯡ 11ꯒ ꯃꯤꯅꯤꯠ 18 ꯐꯥꯎꯕꯒꯤ ꯃꯅꯨꯡꯗ ꯆꯠꯄꯤꯕ ꯌꯥꯒꯅꯤꯀꯣ꯫ ꯌꯨꯝꯗꯒꯤ ꯊꯣꯛꯄꯒꯤ ꯃꯇꯝꯁꯦ 7ꯀ ꯃꯤꯅꯤꯠ 19ꯗꯒꯤꯅ ꯄꯨꯡ 11ꯒ ꯃꯤꯅꯤꯠ 18 ꯐꯥꯎꯕ꯫ ꯑꯗꯨꯒꯤ ꯃꯇꯨꯡꯗ 12ꯒ ꯃꯤꯅꯤꯠ 37ꯇꯒꯤꯅ ꯄꯨꯡ 1ꯒ ꯃꯤꯅꯤꯠ 57 ꯐꯥꯎꯕ ꯑꯃ ꯂꯩꯔꯦ꯫ ꯑꯗꯨꯒꯤ ꯃꯇꯨꯡꯗ ꯑꯃꯨꯛ 4ꯒ ꯃꯤꯅꯤꯠ 37ꯇꯒꯤꯅ ꯄꯨꯡ 9ꯒ ꯃꯤꯅꯤꯠ 38 ꯐꯥꯎꯕ ꯑꯃ꯫ ꯁꯤꯁꯤꯅ ꯅꯨꯡꯗꯥꯡꯒꯨꯝꯕ, ꯅꯨꯡꯗꯥꯡꯋꯥꯏꯔꯝꯒꯤ ꯄ꯭ꯂꯥꯟ ꯂꯩꯔꯒꯗꯤ 4ꯒ ꯃꯤꯅꯤꯠ 37ꯇꯒꯤꯅ 9ꯒ ꯃꯤꯅꯤꯠ 38 ꯐꯥꯎꯕ ꯑꯃ ꯁꯤꯗ ꯂꯩꯔꯦꯀꯣ꯫ ꯑꯗꯣ ꯆꯍꯤ ꯍꯧꯔꯛꯄꯅꯤꯅ ꯀꯩꯅꯣ ꯇꯧꯕꯤꯌꯣ꯫ ꯏꯁꯥꯁꯨ ꯉꯥꯏꯔꯦꯀꯣ, ꯏꯁꯥꯁꯨ ꯐꯖꯅ, ꯍꯥꯏꯗꯤ ꯌꯥꯝꯅ ꯀꯦꯅ ꯅꯥꯟꯅ ꯂꯩꯌꯣꯀꯣ ꯉꯁꯤ ꯍꯥꯏꯕ ꯅꯨꯃꯤꯠꯁꯤꯗꯤ꯫ ꯑꯗꯨꯒ ꯑꯩꯅ ꯃꯃꯥꯡꯗ ꯍꯥꯏꯖꯈꯤꯕꯗꯣ, ꯁꯤꯅꯃꯟ ꯄꯥꯎꯗꯔꯀꯣ, ꯁꯤꯅꯃꯟ ꯄꯥꯎꯗꯔ ꯈꯨꯕꯥꯛꯇ ꯍꯥꯞꯄꯒ, ꯁꯤꯃꯗꯤ ꯁꯨꯡꯁꯣꯏ ꯁꯣꯏꯗꯅ ꯇꯧꯕꯤꯌꯣꯀꯣ ꯃꯌꯥꯝ꯫ ꯁꯤꯅꯃꯟ ꯄꯥꯎꯗꯔ ꯈꯨꯕꯥꯛꯇ ꯍꯥꯞꯄꯒ ꯑꯩꯒꯤ ꯃꯦꯟ ꯗꯣꯔ ꯍꯥꯏꯇꯥꯔꯦꯀꯣ, ꯑꯩꯒꯤ ꯌꯨꯝ, ꯍꯥꯏꯗꯤ ꯃꯃꯥꯡ, ꯍꯥꯏꯗꯤ ꯑꯩꯅ ꯅꯨꯡꯇꯤꯒꯤ ꯆꯠꯅꯔꯤꯕ ꯈꯣꯠꯅꯔꯤꯕ ꯌꯨꯝꯗꯨꯒꯤ ꯃꯃꯥꯡꯗꯨꯗ ꯈꯨꯕꯥꯛꯁꯤꯗ ꯍꯥꯞꯄꯒ ꯐꯨ ꯂꯥꯎ ꯀꯥꯝꯁꯤꯜꯂꯣꯕ ꯏꯃꯨꯡꯁꯤꯗ꯫ ꯃꯤꯠ ꯎꯏꯁꯤꯜꯂꯒ ꯈꯜꯂꯣꯕ, ꯍꯥꯏꯗꯤ ꯄꯩꯁꯥꯁꯦ ꯍꯟꯗꯛ ꯆꯍꯤꯁꯦ ꯑꯩꯉꯣꯟꯗ ꯁꯨꯃꯥꯏꯅ, ꯍꯥꯏꯗꯤ ꯐ꯭ꯂꯣꯗ ꯁꯨꯃꯥꯏꯅ, ꯍꯥꯏꯗꯤ ꯖꯣꯔꯣ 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 ꯆꯪꯉꯛꯑꯦ ꯀꯥꯏꯅ ꯋꯥꯈꯜꯁꯤꯗ ꯑꯗꯨꯃꯥꯏꯅ ꯈꯟꯕꯤꯕ ꯍꯥꯏꯇꯥꯔꯦꯀꯣ꯫ ꯑꯗꯨ ꯉꯁꯥꯏꯒꯤ ꯄꯥꯎꯗꯔꯁꯦ ꯈꯤꯇꯪ ꯈꯤꯇꯪ ꯂꯧꯔꯒ ꯑꯩꯒꯤ ꯂꯣꯀꯔꯗ ꯈꯔ ꯍꯥꯞꯁꯦ, ꯑꯗꯒꯤ ꯑꯩꯒꯤ ꯄꯔꯁꯇ ꯈꯔ ꯍꯥꯞꯁꯦꯀꯣ꯫ ꯑꯗꯨꯃꯥꯏꯅ, ꯑꯗꯒꯤ ꯏꯃꯨꯡꯒꯤ ꯀꯥꯆꯤꯟ ꯀꯥꯆꯤꯟꯒꯨꯝꯕꯗꯁꯨ, ꯑꯗꯨꯗꯨꯅ ꯑꯃꯨꯛ ꯍꯥꯏꯗꯤ ꯅꯦꯒꯦꯇꯤꯞ ꯑꯦꯅꯔꯖꯤ ꯀꯔꯤ ꯀꯔꯥ ꯔꯤꯃꯨꯚꯁꯨ ꯇꯧꯒꯅꯤ, ꯑꯐꯕꯁꯨ ꯑꯦꯇ꯭ꯔꯦꯛ ꯇꯧꯒꯅꯤꯀꯣ꯫ ꯁꯤꯁꯤꯃ ꯇꯧꯕꯤꯕ ꯌꯥꯔꯦꯀꯣ꯫ ꯑꯗꯨꯒ ꯀꯩꯅꯣꯝꯃ ꯗꯣꯅꯦꯠ ꯇꯧꯕꯤꯌꯣ꯫ ꯐꯤꯒꯨꯝꯕ ꯍꯥꯏꯇꯥꯔꯦꯀꯣ, ꯑꯍꯟꯒꯨꯝꯕꯗ ꯑꯣꯏꯇꯥꯔꯒꯁꯨ, ꯂꯩꯀꯥꯏꯒꯤ ꯑꯍꯟꯒꯨꯝꯕꯒꯗꯁꯨ ꯂꯩꯅꯀꯣ, ꯈꯤꯇꯪ ꯍꯥꯏꯗꯤ ꯐꯤꯁꯦꯀꯣ ꯑꯉꯧꯕꯒꯨꯝꯕ ꯌꯥꯎꯍꯜꯂꯣꯕ꯫ ꯉꯁꯥꯏꯒꯤ ꯁꯥꯝꯇꯨ ꯐꯤ ꯑꯉꯧꯕꯒ ꯍꯥꯏꯔꯁꯤꯅꯦꯀꯣ, ꯁꯥꯝꯇꯨ ꯐꯤ ꯑꯉꯧꯕꯁꯤꯗ ꯀꯩꯅꯣ ꯂꯥꯡꯉꯒꯁꯨ ꯑꯉꯧꯕ ꯃꯆꯦꯠꯀꯨꯝꯕ ꯌꯥꯎꯍꯜꯂꯣꯕ, ꯑꯗꯨꯒꯨꯝꯕ ꯍꯥꯏꯇꯥꯔꯦꯀꯣ꯫ ꯑꯩꯅ ꯀꯩꯅꯣꯝꯃ ꯄꯤꯕꯤꯕ ꯍꯥꯏꯇꯥꯔꯦꯀꯣ, ꯑꯃ ꯅꯠꯇ꯭ꯔꯒ ꯑꯍꯨꯝꯒꯨꯝꯕ ꯄꯤꯕꯤꯌꯨꯀꯣ ꯉꯝꯃꯒꯗꯤ꯫ ꯑꯗꯨꯝ ꯀꯩꯊꯦꯜꯗ ꯆꯠꯂꯒ, ꯍꯥꯏꯗꯤ ꯀꯩꯊꯦꯜꯒꯤ ꯑꯍꯟ ꯑꯃꯗ ꯄꯤꯕꯤꯒꯦꯁꯨ ꯀꯩꯁꯨ ꯀꯥꯏꯗꯦꯀꯣ, ꯍꯥꯏꯗꯤ ꯂꯩꯀꯥꯏꯒꯤ ꯁꯨꯝ ꯍꯥꯏꯗꯤ ꯄꯤꯕꯗ ꯍꯪꯒꯣꯏꯗꯅ ꯑꯍꯟꯗꯨꯅꯒ ꯂꯧ ꯌꯥꯗ꯭ꯔꯒꯗꯤ, ꯑꯗꯨꯅ ꯀꯩꯊꯦꯜꯗꯗꯤ ꯃꯌꯥꯝ ꯑꯃ ꯂꯩꯔꯝꯒꯅꯤꯀꯣ ꯏꯃꯥ ꯏꯕꯦꯟ, ꯑꯗꯨꯗꯨꯅ ꯍꯥꯏꯗꯤ ꯃꯣꯏꯗ ꯄꯤꯕꯤꯔꯁꯨ ꯀꯩꯁꯨ ꯀꯥꯏꯗꯦꯕ꯫ ꯁꯤꯁꯤꯃꯒ ꯇꯧꯕꯤꯌꯣ, ꯆꯍꯤ ꯍꯧꯔꯛꯄꯅꯦ, ꯍꯥꯏꯗꯤ ꯁꯤꯁꯤꯅ ꯑꯃꯨꯛ ꯍꯦꯟꯅ ꯑꯐꯕ ꯂꯥꯛꯀꯅꯤꯀꯣ꯫ ꯐꯤꯒꯨꯝꯕ ꯗꯣꯅꯦꯠ ꯇꯧꯕꯁꯦ, ꯍꯥꯏꯗꯤ ꯐꯤ ꯑꯍꯟꯕꯅꯤꯀꯣ ꯍꯥꯏꯁꯦ, ꯁꯤꯗꯗꯤ ꯑꯃꯨꯛ ꯐꯤ ꯑꯍꯟꯕꯒꯨꯝꯕ ꯑꯍꯨꯝ ꯈꯛꯇꯪ ꯂꯩꯔꯒ ꯑꯗꯨꯃꯥꯏꯅ ꯄꯤꯕꯤꯕ꯫ ꯃꯣꯝꯄꯥꯛ ꯐꯤꯗꯛꯁꯨ ꯐꯩꯀꯣ, ꯃꯣꯝꯄꯥꯛ ꯐꯤꯗꯛꯁꯨ ꯐꯩ꯫ ꯃꯣꯝꯄꯥꯛ ꯐꯤꯗꯛ ꯑꯉꯧꯕ ꯌꯥꯎꯍꯟꯕꯁꯤꯗꯁꯨ, ꯍꯥꯏꯗꯤ ꯄꯨꯔꯥ ꯑꯉꯧꯕꯗꯤ ꯅꯠꯇꯕ, ꯑꯉꯧꯕ ꯃꯆꯦꯠꯀꯨꯝꯕ ꯌꯥꯎꯍꯜꯂꯣꯕ ꯑꯗꯨꯝ, ꯍꯥꯏꯗꯤ ꯐ꯭ꯂꯣꯔꯦꯜ ꯄ꯭ꯔꯤꯟꯇꯦꯠꯇꯒꯁꯨ ꯑꯉꯧꯕ ꯃꯆꯦꯠ ꯃꯆꯦꯠ ꯌꯥꯎꯕꯒ ꯂꯩꯅꯀꯣ, ꯑꯗꯨꯝꯕ ꯑꯣꯏꯔꯁꯨ ꯀꯩꯁꯨ ꯀꯥꯏꯗꯦꯕ꯫ ꯁꯤꯁꯤꯃꯒ ꯇꯧꯕꯤꯔꯣ ꯅ꯭ꯌꯨ ꯌꯔꯒꯤ ꯇꯤꯞꯁ ꯍꯥꯏꯔꯒꯗꯤꯀꯣ꯫ ꯑꯗꯣ ꯃꯈꯥ ꯇꯥꯕ ꯚꯤꯗꯤꯑꯣꯁ ꯑꯗꯨꯝ ꯑꯩ ꯃꯌꯥꯝꯗ ꯁꯤꯌꯔ ꯇꯧꯖꯔꯛꯀꯦ꯫ ꯑꯗꯨꯒ ꯈ꯭ꯔꯤꯁꯇꯦꯜ ꯌꯥꯝ ꯊꯨꯅ ꯅꯣꯡ ꯅꯤꯅꯤꯁꯤꯗ ꯑꯩ ꯄꯦꯀꯤꯡ ꯌꯥꯝ ꯀꯟꯅ ꯇꯧꯔꯤ꯫ ꯄꯦꯀꯤꯡꯁꯦ ꯌꯥꯝꯃꯟꯗꯅ ꯏꯊꯟꯗ ꯇꯧꯕꯅꯤꯅ ꯉꯝꯗꯕꯒꯤꯅꯤꯀꯣ꯫ ꯑꯗꯨꯅ ꯈ꯭ꯔꯤꯁꯇꯦꯜꯁꯨ ꯌꯥꯝ ꯊꯨꯅ ꯊꯥꯔꯛꯑꯒꯦ ꯃꯌꯥꯝꯗ, ꯌꯥꯝ ꯊꯨꯅ ꯌꯧꯅꯕꯒꯤꯗꯃꯛꯇ꯫ Thank you.